ꯉꯁꯤ ꯄꯨꯗꯨꯅ ꯂꯥꯛꯆꯔꯤꯕ ꯋꯥꯔꯤ ꯑꯁꯤ ꯂꯧꯅꯝ ꯅꯝꯊꯥꯛꯀꯤ ꯑꯣꯏꯕ ꯑꯗꯨꯒꯨꯝꯂꯕ ꯐꯨꯡꯒꯥ ꯋꯥꯔꯤ ꯑꯃꯅꯤ꯫ ꯑꯁꯤꯒꯨꯝꯂꯕ ꯋꯥꯔꯤ ꯑꯁꯤꯕꯨ ꯂꯤꯖꯔꯛꯄ ꯃꯇꯝꯗ ꯍꯥꯏꯒꯗꯕ ꯋꯥꯅ ꯍꯥꯏꯍꯧꯗꯕ, ꯍꯥꯏꯔꯣꯏꯗꯕ ꯋꯥꯅ ꯍꯥꯏꯗꯣꯛꯈꯤꯕ, ꯁꯣꯏꯈꯤꯕ ꯂꯥꯟꯈꯤꯕ ꯀꯌꯥ ꯌꯥꯎꯔꯕꯁꯨ ꯑꯇꯥꯕ ꯈꯨꯗꯤꯡꯃꯛꯅ ꯉꯥꯛꯄꯤꯒꯅꯤ ꯍꯥꯏꯗꯨꯅ ꯏꯀꯣꯛ ꯅꯣꯟꯅ ꯈꯨꯔꯨꯝꯖꯔꯤ꯫ ꯒꯨꯜꯁꯟ ꯍꯨꯏꯔꯦꯝ ꯌꯨꯇꯨꯕ ꯆꯦꯅꯦꯜ ꯑꯁꯤꯗ ꯋꯥꯔꯤ ꯇꯥꯕꯤꯔꯤꯕ ꯃꯤꯄꯨꯝ ꯈꯨꯗꯤꯡꯃꯛꯄꯨ ꯏꯍꯥꯟ ꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯂꯣꯏꯅꯅ ꯃꯤꯌꯥꯝꯅ ꯑꯔꯦꯞꯄ ꯂꯩꯇꯅ ꯄꯤꯕꯤꯔꯛꯄ ꯁꯄꯣꯔꯠꯅ ꯉꯁꯤ 1K subscriber ꯌꯧꯔꯛꯂꯕ ꯃꯇꯝ ꯑꯁꯤꯗ ꯋꯥꯔꯤ ꯇꯥꯕꯤꯔꯤꯕ ꯃꯤꯄꯨꯝ ꯈꯨꯗꯤꯡꯃꯛꯄꯨ ꯑꯃꯨꯛꯀꯁꯨ ꯍꯟꯅ ꯆꯦꯅꯦꯜ ꯑꯁꯤꯒꯤ ꯃꯥꯏꯀꯩꯗꯒꯤ ꯏꯀꯣꯛ ꯅꯣꯟꯅ ꯈꯨꯔꯨꯝꯖꯔꯤ꯫ ꯂꯧꯃꯤꯟꯅꯔꯁꯤ ꯑꯁꯤꯒꯨꯝꯂꯕ ꯐꯨꯡꯒꯥ ꯋꯥꯔꯤ ꯑꯁꯤ꯫ ꯊꯥꯏꯅ ꯃꯃꯥꯡꯉꯩꯗ ꯅꯤꯡꯊꯧ ꯄꯥꯟꯕ ꯂꯩꯕꯥꯛ ꯑꯃ ꯂꯩꯔꯝꯃꯤ꯫ ꯂꯩꯕꯥꯛ ꯑꯁꯤꯒꯤ ꯅꯤꯡꯊꯧꯒꯤ ꯃꯍꯥꯔꯥꯅꯤ ꯑꯇꯣꯝꯕꯤꯅ ꯀꯣꯅꯨꯡꯒꯤ ꯑꯉꯝꯕ ꯑꯃꯒ ꯂꯣꯟꯅ ꯃꯔꯤ ꯂꯩꯅꯔꯝꯃꯤ꯫ ꯑꯉꯝꯕ ꯑꯁꯤꯅ ꯅꯨꯡꯇꯤ ꯅꯨꯃꯤꯠ ꯈꯨꯗꯤꯡꯒꯤ ꯅꯨꯄꯤꯒꯤ ꯐꯤꯖꯦꯠ ꯁꯦꯠꯆꯤꯜꯂꯦ ꯍꯥꯏꯔꯒ ꯂꯣꯟꯅ ꯇꯨꯃꯤꯟꯅ ꯀꯣꯅꯨꯡꯗ ꯆꯪꯗꯨꯅ ꯃꯍꯥꯔꯥꯅꯤ ꯑꯇꯣꯝꯕꯤꯒ ꯍꯦꯛ ꯍꯦꯛ ꯎꯅꯔꯝꯃꯤ꯫ ꯑꯁꯤꯒꯨꯝꯂꯕ ꯃꯔꯤ ꯑꯁꯤꯗꯒꯤ ꯃꯍꯥꯔꯥꯅꯤ ꯑꯇꯣꯝꯕꯤꯅ ꯃꯍꯥꯛꯀꯤ ꯃꯄꯨꯔꯣꯏꯕ ꯑꯣꯏꯔꯤꯕ ꯅꯤꯡꯊꯧ ꯑꯗꯨꯕꯨ ꯃꯥꯡꯍꯟꯕ ꯄꯥꯝꯂꯝꯃꯤ꯫ ꯅꯣꯡꯃꯗꯤ ꯃꯍꯥꯔꯥꯅꯤ ꯑꯇꯣꯝꯕꯤꯅ ꯅꯤꯡꯊꯧꯒꯤ ꯃꯐꯝꯗ ꯑꯁꯨꯝ ꯍꯥꯏꯅ ꯍꯪꯒꯠꯂꯝꯃꯤ, "ꯃꯍꯥꯔꯥꯖ, ꯅꯅꯥꯏ ꯅꯨꯄꯤ ꯑꯩꯍꯥꯛꯅ ꯇꯨꯔꯦꯜꯗ ꯏꯔꯨ ꯃꯥꯏꯊꯖꯕ ꯀꯨꯝꯂꯝꯃꯤ꯫ ꯃꯗꯨꯗ ꯈꯪꯍꯧꯗꯅ ꯇꯨꯔꯦꯜ ꯑꯗꯨꯒꯤ ꯘꯥꯠ ꯃꯌꯥ ꯑꯣꯏꯔꯞꯅ ꯁꯔꯦꯡ ꯑꯃꯅ ꯃꯌꯥꯗꯨ ꯑꯍꯨꯝꯂꯛ ꯀꯥꯊꯣꯛꯂꯝꯂꯒ ꯃꯉꯣꯟꯗ ꯑꯣꯟꯁꯤꯜꯂꯝꯂꯒ ꯃꯥꯡꯈꯤꯔꯝꯃꯤ꯫ ꯃꯁꯤꯒꯤ ꯈꯜꯂꯨꯕꯗ ꯅꯅꯥꯏ ꯑꯩꯗꯤ ꯒ꯭ꯌꯥꯟ ꯃꯥꯡꯈ꯭ꯔꯦ꯫ ꯏꯕꯨꯡꯉꯣꯅ ꯀꯔꯤ ꯂꯩꯕꯒꯦ ꯑꯃꯨꯛꯇꯪ ꯊꯤꯖꯤꯟꯕꯤꯌꯨ꯫ ꯂꯩꯕꯥꯛꯀꯤ ꯃꯄꯨ ꯑꯃ ꯑꯣꯏꯔꯒ ꯅꯅꯥꯏꯅ ꯍꯥꯏꯖꯔꯤꯕ ꯋꯥꯐꯝ ꯑꯁꯤ ꯐꯥꯎꯕ ꯈꯪꯍꯟꯕꯤꯕ ꯉꯝꯗ꯭ꯔꯕ ꯊꯣꯛꯂꯕꯗꯤ ꯑꯩꯍꯥꯛ ꯏꯇꯣꯝꯇ ꯁꯤꯖꯈꯤꯒꯅꯤ꯫" ꯃꯍꯥꯔꯥꯅꯤ ꯑꯇꯣꯝꯕꯤꯒꯤ ꯋꯥꯁꯤ ꯇꯥꯔꯕꯗ ꯅꯤꯡꯊꯧꯅ ꯕꯣꯔ ꯃꯟꯇ꯭ꯔꯤꯕꯨ ꯀꯣꯅꯨꯡꯗ ꯀꯧꯔꯝꯃꯤ, ꯑꯗꯨꯒ ꯌꯥꯊꯪ ꯇꯧꯔꯛꯏ, "ꯌꯦꯡꯉꯨ ꯕꯣꯔ ꯃꯟꯇ꯭ꯔꯤ, ꯑꯩꯒꯤ ꯇꯥꯂꯣꯏ ꯑꯇꯣꯝꯕꯤꯅ ꯉꯁꯤ ꯑꯣꯟꯊꯣꯛꯄ ꯇꯥꯍꯩꯗ꯭ꯔꯕ ꯋꯥꯐꯝ ꯈꯔ ꯍꯥꯏꯔꯤ꯫ ꯃꯍꯥꯛꯅ ꯇꯨꯔꯦꯟꯗ ꯏꯔꯨꯖꯕ ꯀꯨꯝꯂꯨꯕ ꯃꯇꯝꯗ ꯁꯔꯦꯡ ꯑꯃꯅ ꯃꯌꯥꯗꯨ ꯑꯍꯨꯝꯂꯛ ꯀꯥꯊꯣꯛꯂꯝꯂꯒ ꯃꯥꯡꯈꯤ ꯍꯥꯏꯔꯤ꯫ ꯃꯁꯤꯒꯤ ꯃꯔꯝ ꯀꯔꯤꯅꯣ? ꯕꯣꯔ ꯃꯟꯇ꯭ꯔꯤ ꯅꯍꯥꯛꯅ ꯀꯨꯞꯅ ꯊꯤꯖꯤꯜꯂꯒ ꯅꯨꯃꯤꯠ 7ꯅꯤꯒꯤ ꯃꯅꯨꯡꯗ ꯀꯣꯅꯨꯡꯗ ꯂꯥꯛꯂꯒ ꯄꯥꯎ ꯑꯁꯤ ꯄꯤꯔꯒꯗꯕꯅꯤ꯫ ꯀꯔꯤꯒꯨꯝꯕ ꯅꯍꯥꯛꯅ ꯄꯤꯕ ꯉꯝꯗꯕ ꯊꯣꯛꯂꯕꯗꯤ, ꯂꯩꯕꯥꯛꯁꯤꯗꯒꯤ ꯕꯣꯔ ꯃꯟꯇ꯭ꯔꯤꯒꯤ ꯐꯝ ꯂꯧꯊꯣꯛꯄꯇ ꯅꯠꯇꯅ ꯅꯊ꯭ꯋꯥꯏ ꯐꯥꯎꯕꯁꯨ ꯃꯥꯡꯂꯕ ꯌꯥꯏ꯫" ꯋꯥꯐꯝ ꯑꯁꯤ ꯕꯣꯔ ꯃꯟꯇ꯭ꯔꯤꯒꯤ ꯃꯐꯝꯗ ꯍꯥꯏꯔꯝꯂꯒ ꯅꯤꯡꯊꯧꯅ ꯁꯪꯒꯥꯏ ꯇꯝꯅ ꯂꯦꯡꯈꯤꯔꯝꯃꯤ꯫ ꯕꯣꯔ ꯃꯟꯇ꯭ꯔꯤꯅ ꯅꯤꯡꯊꯧꯒꯤ ꯑꯀꯟꯕ ꯆꯩꯔꯥꯛ ꯑꯃꯁꯨꯡ ꯈꯨꯝꯕ ꯉꯝꯂꯣꯏꯗꯕ ꯋꯥꯍꯪꯒꯤ ꯄꯣꯠꯂꯨꯝ ꯄꯨꯔꯗꯨꯅ ꯃꯌꯨꯝꯗ ꯍꯜꯂꯛꯈꯤ꯫ ꯃꯌꯨꯝꯗ ꯌꯧꯔꯕꯗ ꯃꯇꯣꯝꯇ ꯈꯜꯂꯛꯏ, ꯀꯔꯤꯒꯨꯝꯕ ꯄꯥꯎꯈꯨꯝꯁꯤ ꯄꯤꯕ ꯉꯝꯗꯕ ꯊꯣꯛꯂꯕꯗꯤ ꯃꯍꯥꯛ ꯃꯁꯥꯃꯛ ꯃꯥꯡꯕꯇ ꯅꯠꯇꯅ ꯃꯆꯥꯅꯤꯄꯥ ꯑꯃꯇꯪ ꯂꯩꯔꯤꯕ ꯑꯁꯤ ꯐꯥꯎꯕ ꯕꯣꯔ ꯃꯟꯇ꯭ꯔꯤꯒꯤ ꯃꯆꯥꯅꯤ, ꯊꯝꯂꯔꯣꯏ, ꯃꯥꯡꯍꯟꯈꯤꯗꯕ ꯌꯥꯗꯦ ꯍꯥꯏꯅ ꯈꯜꯂꯛꯄꯁꯨ ꯌꯥꯏ꯫ ꯑꯗꯨꯅ ꯏꯆꯥꯅꯤꯄꯥ ꯑꯁꯤ ꯑꯇꯣꯞꯄ ꯂꯩꯕꯥꯛꯇ ꯊꯩꯗꯣꯛꯈꯤꯗꯕ ꯌꯥꯗꯦ꯫ ꯑꯁꯨꯝ ꯈꯜꯂꯗꯨꯅ ꯃꯆꯥꯅꯤꯄꯥꯕꯨ ꯀꯧꯔꯒ ꯋꯥꯔꯝ ꯄꯨꯝꯕ ꯈꯪꯍꯜꯂꯤ, ꯑꯗꯨꯒ ꯈꯨꯗꯛ ꯑꯗꯨꯗ ꯃꯔꯩꯕꯥꯛꯇꯒꯤ ꯑꯇꯣꯞꯄ ꯂꯩꯕꯥꯛꯇ ꯆꯠꯍꯟꯈꯤꯔꯝꯃꯤ꯫ ꯃꯟꯇ꯭ꯔꯤ ꯃꯆꯥ ꯑꯁꯤꯅ ꯑꯁꯨꯝ ꯆꯠꯈꯤꯗꯨꯅ ꯅꯤꯡꯊꯧ ꯑꯃꯒ ꯁꯛꯈꯪꯅꯔꯝꯃꯤ꯫ ꯃꯟꯇ꯭ꯔꯤ ꯃꯆꯥꯅ ꯅꯤꯡꯊꯧ ꯑꯗꯨꯒꯤ ꯃꯐꯝꯗ ꯃꯍꯥꯛ ꯑꯁꯤ ꯅꯤꯡꯊꯧ ꯄꯥꯟꯕ ꯂꯩꯕꯥꯛ ꯑꯃꯒꯤ ꯕꯣꯔ ꯃꯟꯇ꯭ꯔꯤꯒꯤ ꯃꯆꯥꯅꯤ ꯍꯥꯏꯕꯁꯤ ꯇꯥꯛꯂꯝꯃꯤ꯫ ꯃꯟꯇ꯭ꯔꯤ ꯃꯆꯥꯒꯤ ꯍꯩꯁꯤꯡꯕ ꯋꯥꯉꯥꯡ, ꯒ꯭ꯌꯥꯟ ꯂꯩꯕꯒꯤ ꯃꯇꯧ ꯎꯕꯗ ꯅꯤꯡꯊꯧꯅ ꯃꯍꯥꯛꯀꯤ ꯃꯆꯥ ꯏꯕꯨꯡꯉꯣ ꯌꯨꯕꯔꯥꯖ ꯑꯗꯨꯒ ꯑꯃꯁꯨꯡ ꯃꯟꯇ꯭ꯔꯤ ꯃꯆꯥ ꯑꯗꯨꯒ ꯃꯔꯨꯞ ꯁꯥꯟꯅꯍꯟꯈꯤꯔꯝꯃꯤ꯫ ꯅꯣꯡꯃꯗꯤ ꯅꯤꯡꯊꯧ ꯃꯆꯥ ꯑꯃꯁꯨꯡ ꯃꯟꯇ꯭ꯔꯤ ꯃꯆꯥꯅ ꯀꯣꯅꯨꯡꯒꯤ ꯑꯣꯏ ꯌꯦꯠꯇ ꯂꯩꯔꯤꯕ ꯂꯝꯄꯥꯛꯇꯨꯗ ꯀꯣꯏꯊꯣꯛꯂꯝꯃꯤ꯫ ꯃꯗꯨꯗ ꯅꯤꯡꯊꯧꯅ ꯃꯟꯇ꯭ꯔꯤ ꯃꯆꯥꯒꯤ ꯃꯐꯝꯗ ꯃꯈꯨꯠ ꯊꯤꯜꯂ ꯊꯤꯜꯂꯗꯨꯅ ꯇꯥꯛꯂꯝꯃꯤ, "ꯌꯦꯡꯉꯨ, ꯃꯁꯛ ꯃꯇꯧ ꯐꯖꯔꯕꯤ ꯅꯨꯄꯤꯁꯤꯡ, ꯁꯒꯣꯜ ꯁꯥꯃꯨꯁꯤꯡ ꯑꯁꯤꯅꯆꯤꯡꯕꯁꯤꯡ ꯑꯁꯤ ꯐꯖꯕ ꯃꯈꯩ ꯐꯖꯩ꯫ ꯃꯈꯣꯏꯁꯤꯡ ꯑꯁꯤ ꯑꯩꯍꯥꯛꯀꯤꯅꯤ꯫" ꯅꯤꯡꯊꯧ ꯃꯆꯥꯒꯤ ꯋꯥꯗꯨ ꯇꯥꯔꯒ ꯃꯟꯇ꯭ꯔꯤ ꯃꯆꯥꯅ ꯈꯨꯝꯃꯤ, "ꯐꯖꯔꯕ ꯄꯣꯠꯂꯝꯁꯤꯡꯁꯤ ꯏꯇꯥꯎ, ꯅꯪꯒꯤ ꯑꯃꯠꯇ ꯅꯠꯇꯦ꯫ ꯑꯊꯤꯕ ꯐꯖꯗꯕꯁꯤꯡꯁꯤ ꯅꯍꯥꯛꯀꯤ ꯉꯥꯛꯇꯅꯤ꯫" ꯑꯁꯨꯝꯅ ꯍꯥꯏꯕ ꯑꯁꯤꯗ ꯅꯤꯡꯊꯧ ꯃꯆꯥꯅ ꯃꯄꯨꯛꯅꯤꯡꯗ ꯅꯨꯡꯉꯥꯏꯖꯔꯝꯗꯦ꯫ ꯅꯨꯡꯁꯥꯒꯤ ꯃꯩꯁꯥ ꯃꯔꯛꯇ ꯑꯃꯨꯛ ꯆꯠꯃꯤꯟꯅꯩ꯫ ꯅꯤꯡꯊꯧ ꯃꯆꯥꯅ ꯅꯨꯡꯁꯥꯒꯤ ꯃꯩꯁꯥꯗꯨ ꯈꯥꯡꯕ ꯉꯝꯗ꯭ꯔꯗꯨꯅ ꯃꯀꯣꯛꯇ ꯃꯈꯨꯠ ꯍꯥꯞꯂꯝꯃꯤ꯫ ꯑꯗꯨꯗꯒꯤ ꯃꯈꯣꯏꯅꯤꯃꯛ ꯎꯔꯨꯝꯗ ꯆꯪꯁꯤꯟꯈꯤꯔꯝꯃꯤ꯫ ꯃꯇꯝꯗꯨꯗ ꯃꯟꯇ꯭ꯔꯤ ꯃꯆꯥꯅ ꯃꯍꯥꯛꯀꯤ ꯌꯥꯎꯖꯔꯛꯂꯤꯕ ꯁꯥꯇꯤꯟ ꯑꯗꯨ ꯇꯨꯞꯂꯝꯃꯤ꯫ ꯃꯟꯇ꯭ꯔꯤ ꯃꯆꯥꯒꯤ ꯃꯇꯧꯗꯨ ꯎꯕꯗ ꯅꯤꯡꯊꯧ ꯃꯆꯥꯅ ꯃꯄꯨꯛꯅꯤꯡꯗ ꯈꯜꯂꯤ, "ꯀꯔꯤꯅꯣ, ꯉꯥꯎꯔꯕ꯭ꯔꯥ ꯃꯁꯤꯕꯨ?" ꯀꯣꯅꯨꯡꯗ ꯍꯟꯖꯤꯜꯂꯛꯂꯦ꯫ ꯅꯤꯡꯊꯧ ꯃꯆꯥꯅ ꯃꯟꯇ꯭ꯔꯤ ꯃꯆꯥꯕꯨ ꯃꯍꯥꯛꯀꯤ ꯄꯣꯊꯥꯐꯝ ꯃꯐꯝ ꯄꯤꯗꯨꯅ ꯄꯣꯊꯥꯍꯜꯂꯝꯂꯦ꯫ ꯑꯗꯨꯒ ꯃꯍꯥꯛꯅ ꯀꯣꯅꯨꯡꯗ ꯃꯍꯥꯛꯀꯤ ꯐꯝꯐꯝ ꯑꯗꯨꯗ ꯆꯪꯗꯨꯅ ꯐꯝꯈ꯭ꯔꯦ ꯑꯃꯁꯨꯡ ꯃꯆꯟꯅꯨꯄꯤꯕꯨ ꯀꯧꯔꯛꯏ꯫ ꯃꯆꯟꯅꯨꯄꯤ ꯌꯦꯡꯂꯗꯨꯅ ꯍꯥꯏꯔꯛꯏ, "ꯇꯥꯎ ꯏꯕꯦꯝꯃ, ꯃꯟꯇ꯭ꯔꯤ ꯃꯆꯥꯒ ꯑꯩꯒ ꯀꯣꯅꯨꯡ ꯂꯝꯄꯥꯛꯀꯤ ꯑꯀꯣꯏꯕꯗ ꯀꯣꯏꯊꯣꯛꯂꯨꯕꯗ, ꯃꯟꯇ꯭ꯔꯤ ꯃꯆꯥꯅ ꯑꯩꯅ ꯐꯖꯕ ꯈꯤꯕꯤꯛ ꯑꯩꯒꯤꯅꯤ ꯍꯥꯏꯈꯤꯕꯗ, ꯃꯍꯥꯛꯅ 'ꯅꯠꯇꯦ ꯃꯔꯨꯞ, ꯑꯊꯤꯕꯁꯤꯡꯗꯨ ꯅꯪꯒꯤ ꯉꯥꯛꯇꯅꯤ' ꯍꯥꯏꯗꯨꯅ ꯈꯨꯝꯃꯤꯗꯨ꯫ ꯅꯨꯡꯁꯥꯗ ꯆꯠꯄ ꯃꯇꯝꯗꯁꯨ ꯄꯦ ꯇꯨꯞꯇꯦꯗꯣ, ꯎꯔꯨꯝꯗ ꯄꯣꯊꯥꯕꯗ ꯇꯨꯞꯄꯤꯗꯣ꯫ ꯃꯁꯤꯅ ꯑꯣꯟꯅ ꯇꯩꯅꯕ ꯊꯕꯛ ꯉꯥꯛꯇ ꯇꯧꯕꯁꯤ ꯊꯋꯥꯏ ꯅꯨꯡꯉꯥꯏꯈꯤꯗ꯭ꯔꯦꯗ", ꯑꯁꯨꯝ ꯍꯥꯏꯗꯨꯅ ꯃꯆꯟꯅꯨꯄꯤꯗ ꯅꯤꯡꯊꯧ ꯃꯆꯥ ꯑꯗꯨꯅ ꯇꯝꯈꯤ꯫ ꯅꯤꯡꯊꯧ ꯃꯆꯥꯅꯨꯄꯤꯅ ꯈꯨꯝꯃꯤ, "ꯌꯥꯝꯕꯨꯡ, ꯃꯟꯇ꯭ꯔꯤ ꯃꯆꯥꯅ ꯇꯧꯔꯤꯕ ꯊꯕꯛ ꯈꯨꯗꯤꯡꯃꯛ ꯆꯨꯝꯕ ꯉꯥꯛꯇꯅꯤ꯫ ꯃꯤ ꯑꯣꯏꯔꯕꯁꯨ, ꯁꯥ ꯑꯣꯏꯔꯕꯁꯨ, ꯐꯖꯕ ꯄꯣꯠꯁꯛꯁꯤꯡ ꯑꯁꯤ ꯑꯌꯥꯝꯕ ꯃꯇꯝꯗ ꯑꯇꯣꯞꯄꯒꯤ ꯃꯤꯠꯌꯦꯡ ꯆꯤꯡꯁꯤꯜꯂꯤ꯫ ꯑꯗꯨꯅ ꯐꯖꯕꯁꯤꯡꯗꯨ ꯑꯊꯤꯕ ꯄꯣꯠꯁꯛ ꯑꯣꯏꯔꯝꯕ ꯌꯥꯕꯒꯤ ꯊꯥꯖꯕ ꯂꯩ꯫ ꯑꯃꯔꯣꯝꯗ ꯅꯨꯡꯁꯥꯗ ꯄꯦ ꯇꯨꯞꯇ꯭ꯔꯗꯨꯅ ꯎꯔꯨꯝꯗ ꯇꯨꯞꯂꯤꯕ ꯑꯗꯨꯗꯤ ꯎꯔꯨꯝꯗ ꯂꯦꯞꯂꯒ ꯀꯔꯤꯒꯨꯝꯕ ꯎꯆꯦꯛ ꯋꯥꯌꯥ ꯇꯣꯡꯂꯝꯗꯨꯅ ꯐꯠꯇ ꯍꯥꯎꯗꯤ ꯇꯥꯔꯛꯄ ꯌꯥꯏ꯫ ꯑꯗꯨꯗꯒꯤ ꯉꯥꯛꯊꯣꯛꯅꯕ ꯎꯔꯨꯝꯗ ꯄꯦ ꯇꯨꯞꯂꯤꯕꯅꯤ꯫ ꯑꯗꯨꯅ ꯃꯟꯇ꯭ꯔꯤ ꯃꯆꯥꯒꯤ ꯋꯥꯈꯜꯂꯣꯟ ꯑꯗꯨ ꯑꯆꯨꯝꯕꯅꯤ꯫" ꯑꯗꯨꯗꯒꯤ ꯃꯈꯥ ꯇꯥꯅ ꯑꯃꯨꯛ ꯍꯥꯏꯔꯛꯏ, "ꯌꯥꯝꯕꯨꯡ, ꯂꯧꯁꯤꯡ ꯆꯥꯎꯕ, ꯒ꯭ꯌꯥꯟ ꯂꯩꯕ ꯃꯟꯇ꯭ꯔꯤ ꯃꯆꯥꯗꯨ ꯑꯩꯍꯥꯛꯀꯤ ꯕꯣꯔ ꯑꯣꯏꯍꯟꯕꯤꯌꯨ꯫" ꯃꯁꯤꯗꯒꯤ ꯅꯤꯡꯊꯧ ꯃꯆꯥꯅꯨꯄꯤꯕꯨ ꯃꯟꯇ꯭ꯔꯤ ꯃꯆꯥꯅ ꯂꯨꯍꯣꯡꯗꯨꯅ ꯂꯧꯔꯕ ꯃꯇꯨꯡꯗ ꯃꯄꯥꯕꯨꯡꯒꯤꯗꯃꯛ ꯈꯜꯂꯨꯕꯗ ꯃꯊ꯭ꯋꯥꯏ ꯅꯨꯡꯉꯥꯏꯇꯅ ꯂꯩꯔꯝꯃꯤ꯫ ꯃꯟꯇ꯭ꯔꯤ ꯃꯆꯥꯅ ꯃꯊ꯭ꯋꯥꯏ ꯅꯨꯡꯉꯥꯏꯇꯅ ꯂꯩꯕꯗꯨ ꯎꯔꯒ ꯅꯤꯡꯊꯧ ꯃꯆꯥꯅꯨꯄꯤꯅ ꯍꯪꯖꯩ, "ꯀꯔꯤꯒꯤꯗꯃꯛ ꯃꯇꯝ ꯂꯩꯕ ꯈꯤꯕꯤꯛꯇ ꯑꯋꯥꯕ ꯃꯥꯏꯊꯣꯡꯗ ꯂꯩꯔꯤꯕꯅꯣ?" ꯃꯇꯥꯡ ꯑꯁꯤꯗ ꯃꯟꯇ꯭ꯔꯤ ꯃꯆꯥꯁꯨ ꯍꯥꯏꯗꯣꯛꯇ꯭ꯔꯕꯗꯤ ꯌꯥꯔꯔꯣꯏ ꯈꯪꯂꯗꯨꯅ ꯍꯥꯏꯗꯣꯔꯛꯈꯤ, "ꯑꯩꯒꯤ ꯏꯄꯥꯕꯨꯡꯅ ꯁꯤꯒꯗꯕ ꯅꯨꯃꯤꯠ ꯑꯁꯤ ꯉꯁꯤꯗꯒꯤ ꯊꯥꯔꯒ ꯅꯣꯡꯃꯇ ꯉꯥꯏꯁꯤꯜꯂꯛꯂꯦ꯫ ꯍꯌꯦꯡꯗꯤ ꯁꯤꯔꯒꯅꯤ꯫ ꯃꯁꯤꯒꯤ ꯈꯜꯂꯨꯕꯗ ꯑꯩꯍꯥꯛ ꯍꯥꯏꯐꯝ ꯇꯧꯐꯝ ꯈꯪꯗ꯭ꯔꯕꯅꯤ꯫" ꯅꯤꯡꯊꯧ ꯃꯆꯥꯅꯨꯄꯤꯅ ꯃꯈꯥ ꯇꯥꯅ ꯑꯃꯨꯛ ꯍꯪꯖꯔꯛꯏ, "ꯑꯗꯨꯗꯤ ꯃꯇꯧ ꯀꯔꯝꯅ?" ꯈꯨꯝꯃꯤ ꯃꯟꯇ꯭ꯔꯤ ꯃꯆꯥꯅ, "ꯑꯩꯈꯣꯏꯒꯤ ꯄꯥꯕꯨꯡ ꯕꯣꯔ ꯃꯟꯇ꯭ꯔꯤꯒꯤ ꯅꯤꯡꯊꯧ ꯑꯗꯨꯒꯤ ꯃꯍꯥꯔꯥꯅꯤ ꯑꯇꯣꯝꯕꯤ ꯑꯗꯨꯅ ꯇꯨꯔꯦꯜꯗ ꯏꯔꯨ ꯃꯥꯏꯊꯖꯕ ꯀꯨꯝꯂꯨꯕ ꯃꯇꯝꯗ ꯁꯔꯦꯡ ꯑꯃꯅ ꯇꯨꯔꯦꯜ ꯘꯥꯠ ꯃꯄꯥꯜ ꯑꯗꯨꯗ ꯃꯌꯥ ꯑꯍꯨꯝꯂꯛ ꯀꯥꯊꯣꯛꯂꯝꯂꯒ ꯃꯍꯥꯔꯥꯅꯤꯔꯣꯝꯗ ꯑꯣꯟꯁꯤꯟꯗꯨꯅ ꯌꯦꯡꯂꯝꯂꯒ ꯃꯥꯡꯈꯤ ꯍꯥꯏ꯫ ꯃꯗꯨꯒꯤ ꯃꯔꯝ ꯀꯔꯤꯅꯣ ꯍꯥꯏꯅ ꯃꯍꯥꯔꯥꯅꯤꯅ ꯅꯤꯡꯊꯧꯗ ꯍꯪꯒꯠꯂꯤ꯫ ꯋꯥꯐꯝꯁꯤꯃꯛ ꯅꯤꯡꯊꯧꯅ ꯑꯃꯨꯛ ꯑꯩꯒꯤ ꯄꯥꯕꯨꯡ ꯕꯣꯔ ꯃꯟꯇ꯭ꯔꯤꯕꯨ ꯀꯧꯔꯗꯨꯅ ꯅꯨꯃꯤꯠ 7ꯅꯤꯒꯤ ꯃꯅꯨꯡꯗ ꯃꯁꯤꯒꯤ ꯄꯥꯎꯈꯨꯝ ꯄꯤꯒꯗꯕꯅꯤ꯫ ꯀꯔꯤꯒꯨꯝꯕ ꯄꯤꯕ ꯉꯝꯗꯕ ꯊꯣꯛꯂꯕꯗꯤ ꯌꯥꯏꯕꯤ ꯊꯋꯥꯏ ꯃꯥꯡꯒꯅꯤ ꯍꯥꯏꯅ ꯍꯥꯏꯈꯤ꯫ ꯍꯥꯏꯔꯤꯕ ꯋꯥꯐꯝ ꯑꯗꯨꯒꯤ ꯄꯥꯎꯈꯨꯝ ꯄꯤꯕꯗꯤ ꯄꯥꯕꯨꯡꯅ ꯑꯣꯏꯊꯣꯛꯂꯣꯏ꯫ ꯍꯌꯦꯡꯗꯤ 7ꯅꯤ ꯁꯨꯕ ꯅꯨꯃꯤꯠꯅꯤ, ꯑꯩꯒꯤ ꯄꯥꯕꯨꯡꯗꯤ ꯁꯤꯕ ꯇꯥꯔꯦꯗꯣ꯫ ꯃꯔꯝꯗꯨꯅ ꯑꯩꯍꯥꯛ ꯄꯣꯊꯥꯐꯝ ꯈꯪꯗꯗꯨꯅ ꯊꯋꯥꯏ ꯋꯥꯔꯤꯕꯅꯤ꯫" ꯅꯤꯡꯊꯧ ꯃꯆꯥꯅꯨꯄꯤꯅ ꯑꯃꯨꯛ ꯈꯨꯝꯂꯛꯏ, "ꯏꯕꯨꯡꯉꯣ, ꯍꯥꯏꯔꯤꯕ ꯄꯥꯎꯈꯨꯝꯗꯨꯗꯤ ꯅꯅꯥꯏ ꯅꯨꯄꯤꯅ ꯁꯣꯏꯗꯅꯕ ꯈꯨꯝꯕ ꯉꯝꯖꯒꯅꯤ꯫ ꯍꯥꯏꯕꯤꯌꯨ ꯏꯕꯨꯡꯉꯣ, ꯅꯍꯥꯛꯀꯤ ꯂꯩꯐꯝꯗꯨ ꯉꯁꯤ ꯆꯠꯂꯒꯗꯤ ꯌꯧꯕ ꯉꯝꯒꯗ꯭ꯔꯥ?" ꯃꯟꯇ꯭ꯔꯤ ꯃꯆꯥ, "ꯉꯝꯒꯅꯤ꯫" ꯅꯤꯡꯊꯧ ꯃꯆꯥꯅꯨꯄꯤ, "ꯑꯗꯨ ꯑꯣꯏꯔꯕꯗꯤ ꯈꯣꯡꯁꯥꯜꯂꯁꯤ" ꯍꯥꯏꯗꯨꯅ ꯃꯟꯇ꯭ꯔꯤ ꯃꯆꯥ ꯑꯃꯗꯤ ꯅꯤꯡꯊꯧ ꯃꯆꯥꯅꯨꯄꯤ ꯃꯄꯥꯕꯨꯡꯒꯤ ꯃꯊ꯭ꯋꯥꯏ ꯀꯟꯅꯕ ꯆꯠꯈꯤꯔꯝꯃꯤ꯫ ꯕꯣꯔ ꯃꯟꯇ꯭ꯔꯤꯒꯤ ꯃꯆꯥꯅꯤꯄꯥꯗꯨ ꯅꯤꯡꯊꯧ ꯃꯆꯥꯅꯨꯄꯤꯒ ꯂꯣꯏꯅꯅ ꯅꯨꯃꯤꯗꯥꯡꯒꯤ ꯃꯇꯝꯗ ꯃꯌꯨꯝꯗ ꯊꯨꯡꯈꯤꯔꯝꯃꯤ꯫ ꯕꯣꯔ ꯃꯟꯇ꯭ꯔꯤꯅ ꯃꯆꯥꯅꯤꯄꯥꯅ ꯇꯧꯔꯛꯂꯤꯕ ꯃꯇꯧꯗꯨ ꯎꯔꯒ ꯍꯥꯏꯔꯝꯃꯤ, "ꯀꯔꯤꯅꯣ ꯏꯕꯨꯡꯉꯣ, ꯅꯍꯥꯛꯅ ꯇꯧꯔꯤꯕ ꯃꯇꯧ ꯑꯁꯤꯕꯨ? ꯅꯁꯥ ꯍꯤꯡꯅꯅꯕꯒꯤꯗꯃꯛꯇ ꯅꯪꯕꯨ ꯃꯤꯔꯩꯕꯥꯛꯇ ꯆꯠꯍꯟꯈ꯭ꯔꯒ ꯃꯤꯒꯤ ꯃꯆꯥꯅꯨꯄꯤ ꯑꯃꯁꯨ ꯑꯃꯨꯛ ꯄꯨꯔꯗꯨꯅ ꯂꯥꯛꯂꯕꯗꯤ ꯍꯌꯦꯡꯗꯤ ꯔꯥꯖ ꯗꯔꯕꯥꯔꯁꯨ ꯀꯥꯗꯕꯁꯨ ꯌꯥꯗꯕꯅꯤꯗꯣ꯫ ꯑꯩꯒꯤꯁꯨ ꯑꯔꯣꯏꯕ ꯅꯨꯃꯤꯠ ꯑꯣꯏꯔꯒꯅꯤ ꯍꯌꯦꯡꯗꯤ꯫" ꯃꯄꯥꯕꯨꯡꯒꯤ ꯊꯃꯣꯏ ꯁꯣꯛꯅ ꯅꯨꯡꯉꯥꯏꯇꯕꯅ ꯍꯥꯏꯔꯛꯄ ꯋꯥꯐꯝꯁꯤꯡ ꯑꯁꯤ ꯇꯥꯔꯨꯕꯗ ꯃꯟꯇ꯭ꯔꯤ ꯃꯆꯥꯅ ꯈꯨꯝꯃꯤ, "ꯄꯥꯕꯨꯡꯒꯤ ꯊꯃꯣꯏ ꯁꯣꯛꯂꯕ ꯄꯥꯎꯈꯨꯝꯗꯤ ꯅꯨꯄꯤ ꯃꯆꯥ ꯑꯁꯤꯅ ꯈꯨꯝꯒꯅꯤ ꯍꯥꯏꯗꯨꯅ ꯂꯥꯛꯂꯤꯕꯅꯤ꯫ ꯍꯌꯦꯡ ꯔꯥꯖ ꯗꯔꯕꯥꯔꯅꯤ꯫ ꯅꯨꯄꯤ ꯃꯆꯥ ꯑꯁꯤꯕꯨ ꯗꯔꯕꯥꯔꯗ ꯀꯥꯍꯟꯕꯤꯌꯨ꯫" ꯕꯣꯔ ꯃꯟꯇ꯭ꯔꯤꯁꯨ ꯉꯥꯏꯍꯥꯛ ꯋꯥꯈꯜ ꯇꯧꯔꯒ, "ꯐꯔꯦ, ꯑꯗꯨ ꯑꯣꯏꯔꯕꯗꯤ" ꯍꯥꯏꯔꯗꯨꯅ ꯅꯣꯡꯉꯥꯟꯕ ꯉꯥꯏꯔꯗꯨꯅ ꯂꯩꯈꯤꯔꯝꯃꯤ꯫ ꯅꯣꯡꯉꯥꯜꯂꯤ꯫ ꯇꯔꯦꯠꯅꯤꯁꯨꯕ ꯅꯨꯃꯤꯠ ꯑꯣꯏꯔꯗꯨꯅ ꯀꯣꯅꯨꯡꯗ ꯅꯤꯡꯊꯧꯒꯤ ꯑꯉꯝ ꯑꯊꯧꯁꯤꯡ ꯑꯃꯁꯨꯡ ꯄ꯭ꯔꯖꯥꯁꯤꯡ ꯄꯨꯝꯕ ꯇꯤꯟꯈ꯭ꯔꯦ꯫ ꯕꯣꯔ ꯃꯟꯇ꯭ꯔꯤꯒꯤ ꯃꯐꯝꯗꯒꯤ ꯅꯤꯡꯊꯧꯅ ꯁꯤꯟꯅꯈꯤꯕ ꯋꯥꯍꯪꯒꯤ ꯄꯥꯎꯈꯨꯝꯗꯨ ꯇꯥꯕ ꯐꯪꯒꯅꯤ ꯍꯥꯏꯕꯒꯤꯗꯃꯛ ꯉꯥꯏꯗꯨꯅ ꯂꯩꯈ꯭ꯔꯦ꯫ ꯕꯣꯔ ꯃꯟꯇ꯭ꯔꯤꯁꯨ ꯅꯨꯃꯤꯠ ꯑꯗꯨ ꯈꯪꯂꯗꯨꯅ ꯐꯤꯖꯦꯠ ꯂꯩꯇꯦꯡꯂꯗꯨꯅ ꯀꯣꯅꯨꯡꯒꯤ ꯗꯔꯕꯥꯔ ꯁꯪ ꯇꯝꯅ ꯂꯥꯛꯈꯤꯔꯝꯃꯤ꯫ ꯑꯁꯨꯝꯅ ꯂꯥꯛꯄꯅ ꯀꯣꯅꯨꯡ ꯌꯧꯔꯦ꯫ ꯇꯤꯜꯂꯤꯕ ꯁꯚꯥꯒꯤ ꯃꯃꯥꯡꯗ ꯂꯦꯡꯁꯤꯟꯈ꯭ꯔꯦ꯫ ꯑꯗꯨꯗꯒꯤ ꯅꯤꯡꯊꯧꯅ ꯍꯪꯂꯛꯏ, "ꯕꯣꯔ ꯃꯟꯇ꯭ꯔꯤ, ꯉꯁꯤꯗꯤ ꯇꯔꯦꯠꯅꯤ ꯁꯨꯕ ꯅꯨꯃꯤꯠꯅꯤ, ꯑꯗꯨꯅ ꯀꯗꯥꯏ ꯑꯩꯒꯤ ꯋꯥꯍꯪꯒꯤ ꯄꯥꯎꯈꯨꯝ?" ꯕꯣꯔ ꯃꯟꯇ꯭ꯔꯤꯅ ꯈꯨꯝꯂꯛꯏ, "ꯏꯅꯤꯡꯊꯧꯒꯤ ꯄꯥꯎꯈꯨꯝꯕꯨ ꯄꯤꯅꯅꯕ ꯅꯅꯥꯏ ꯑꯩꯒꯤ ꯁꯪꯒꯥꯏꯗ ꯅꯨꯄꯤ ꯃꯆꯥ ꯑꯃ ꯂꯩꯍꯧꯔꯤ꯫ ꯃꯍꯥꯛꯅ ꯈꯨꯝꯍꯟꯖꯒꯦ꯫ ꯃꯁꯤꯃꯇꯪꯗꯤ ꯏꯅꯤꯡꯊꯧꯅ ꯀ꯭ꯔꯤꯄꯥ ꯄꯤꯅꯕꯤꯌꯨ" ꯍꯥꯏꯗꯨꯅ ꯕꯣꯔ ꯃꯟꯇ꯭ꯔꯤꯅ ꯅꯤꯡꯊꯧꯒꯤ ꯃꯐꯝꯗ ꯍꯪꯒꯠꯆꯈꯤ꯫ ꯅꯤꯡꯊꯧꯅ ꯌꯥꯕꯤꯔꯕꯗ ꯃꯅꯥꯏ ꯃꯁꯜ ꯊꯥꯔꯗꯨꯅ ꯅꯨꯄꯤ ꯃꯆꯥ ꯑꯗꯨꯕꯨ ꯀꯧꯍꯜꯂꯨꯔꯦ꯫ ꯅꯨꯄꯤ ꯃꯆꯥ ꯑꯗꯨꯁꯨ ꯉꯁꯥꯏꯒꯤ ꯅꯤꯡꯊꯧ ꯃꯆꯥꯅꯨꯄꯤ ꯑꯣꯏꯕꯅꯤꯅ ꯀꯣꯅꯨꯡꯒꯤ ꯆꯠꯅꯔꯣꯜ ꯈꯪꯂꯝꯃꯤ꯫ ꯀꯣꯅꯨꯡ ꯍꯦꯛ ꯌꯧꯔꯛꯄꯒ ꯇꯤꯜꯂꯤꯕ ꯃꯌꯥꯝꯕꯨ ꯈꯨꯔꯨꯝꯈꯤ꯫ ꯅꯨꯄꯤ ꯃꯆꯥ ꯑꯗꯨꯅ ꯊꯨꯡꯂꯕꯗ ꯅꯤꯡꯊꯧꯅ ꯋꯥꯍꯪ ꯑꯗꯨꯒꯤ ꯄꯥꯎꯈꯨꯝ ꯑꯗꯨ ꯍꯪꯂꯛꯏ꯫ ꯅꯨꯄꯤ ꯃꯆꯥ ꯑꯁꯤꯅ ꯅꯤꯡꯊꯧꯒꯤ ꯄꯥꯎꯈꯨꯝꯁꯤ ꯈꯨꯝꯗ꯭ꯔꯤꯉꯩꯗ ꯃꯍꯥꯛꯅ ꯍꯥꯏꯖꯕ ꯈꯤꯕꯤꯛ ꯌꯥꯕꯤꯌꯨ ꯍꯥꯏꯗꯨꯅ ꯅꯤꯡꯊꯧꯗ ꯍꯥꯏꯖꯔꯛꯏ꯫ ꯅꯤꯡꯊꯧꯁꯨ ꯑꯌꯥꯕ ꯄꯤꯈꯤꯔꯝꯃꯤ꯫ ꯃꯁꯤꯗꯒꯤ ꯅꯤꯡꯊꯧ ꯃꯆꯥꯅꯨꯄꯤꯅ ꯑꯍꯥꯟꯕ ꯑꯣꯏꯅ ꯏꯅꯤꯡꯊꯧꯒꯤ ꯁꯪꯒꯥꯏ ꯃꯃꯥꯡꯗ ꯅꯨꯄꯤꯁꯤꯡꯅꯗꯤ ꯆꯣꯡꯗꯨꯅ ꯆꯠꯄ ꯉꯝꯗꯕ, ꯑꯗꯨꯒ ꯅꯨꯄꯥꯁꯤꯡꯅꯗꯤ ꯆꯣꯡꯗꯨꯅ ꯆꯠꯄ ꯉꯝꯕ ꯃꯑꯣꯡꯗ ꯀꯣꯝ ꯑꯃꯇꯪ ꯇꯧꯕꯤꯌꯨ ꯍꯥꯏꯗꯨꯅ ꯅꯤꯡꯊꯧꯒꯤ ꯃꯐꯝꯗ ꯍꯪꯒꯠꯆꯈꯤ꯫ ꯑꯅꯤꯁꯨꯕꯗ, ꯀꯣꯅꯨꯡꯗ ꯂꯩꯔꯤꯕ ꯃꯍꯥꯔꯥꯅꯤꯁꯤꯡꯗ ꯄꯥꯎꯖꯦꯜ ꯊꯣꯛꯄꯤꯌꯨ, ꯀꯔꯤꯒꯨꯝꯕꯗ ꯀꯣꯅꯨꯡꯒꯤ ꯅꯨꯄꯤꯁꯤꯡꯅ ꯀꯣꯝ ꯑꯁꯤ ꯂꯥꯟꯅ ꯆꯣꯡꯕ ꯉꯝꯕ ꯃꯤꯗ ꯃꯅꯥ ꯃꯊꯨꯝ ꯆꯥꯎꯅ ꯄꯤꯒꯅꯤ꯫ ꯋꯥꯐꯝꯁꯤꯃꯛ ꯅꯤꯡꯊꯧꯅ ꯌꯥꯔꯗꯨꯅ ꯈꯨꯗꯛ ꯑꯗꯨꯗ ꯃꯅꯥꯏ ꯃꯁꯜ ꯊꯥꯖꯤꯟꯗꯨꯅ ꯀꯣꯝ ꯑꯗꯨ ꯇꯧꯍꯜꯂꯦ꯫ ꯄꯥꯎꯖꯦꯜ ꯄꯨꯝꯕꯁꯨ ꯈꯪꯍꯜꯂꯦ꯫ ꯅꯤꯡꯊꯧꯒꯤ ꯄꯥꯎꯖꯦꯜ ꯐꯪꯕꯗ ꯀꯣꯅꯨꯡꯗ ꯂꯩꯔꯤꯕ ꯅꯨꯄꯤꯁꯤꯡ ꯑꯁꯤꯅ ꯃꯍꯥꯔꯥꯅꯤꯗꯒꯤ ꯍꯧꯔꯒ ꯃꯊꯪ ꯃꯊꯪ ꯀꯣꯝ ꯑꯗꯨ ꯆꯣꯡꯅꯅꯕ ꯍꯣꯠꯅꯈꯤ꯫ ꯀꯅꯥ ꯑꯃꯠꯇꯅ ꯉꯝꯕ ꯀꯧꯕ ꯂꯩꯈꯤꯗ꯭ꯔꯦ꯫ ꯃꯃꯩꯗ ꯅꯨꯄꯤꯒꯤ ꯐꯤꯖꯦꯠ ꯁꯦꯠꯄ, ꯅꯨꯄꯤꯒꯨꯝꯅ ꯑꯂꯪꯀꯥꯔ ꯄꯨꯝꯕ ꯁꯤꯖꯤꯟꯅꯗꯨꯅ ꯊꯣꯛꯂꯛꯄ ꯅꯨꯄꯤ ꯑꯃꯗꯤ ꯀꯣꯝꯗꯨ ꯂꯥꯏꯅ ꯆꯣꯡꯕ ꯉꯝꯈꯤ꯫ ꯈꯨꯗꯛ ꯑꯗꯨꯗ ꯅꯨꯄꯤ ꯃꯆꯥ ꯑꯗꯨꯅ ꯅꯤꯡꯊꯧꯗ ꯍꯥꯏꯈꯤꯕꯅꯤ, "ꯆꯣꯡꯕ ꯉꯝꯂꯤꯕ ꯅꯨꯄꯤꯁꯤ ꯅꯨꯄꯥꯅꯤ ꯃꯍꯥꯔꯥꯖ, ꯃꯁꯤ ꯃꯍꯥꯔꯥꯅꯤ ꯑꯇꯣꯝꯕꯤꯒꯤ ꯆꯥꯟꯅꯕ ꯅꯨꯄꯥꯅꯤ꯫ ꯏꯅꯤꯡꯊꯧꯅ ꯊꯥꯖꯕꯤꯗ꯭ꯔꯒ ꯑꯀꯨꯞꯄ ꯃꯤꯠꯌꯦꯡ ꯆꯪꯁꯤꯟꯕꯤꯌꯨ꯫ ꯃꯔꯝ ꯑꯁꯤꯅꯅꯤ ꯃꯍꯥꯔꯥꯅꯤ ꯑꯇꯣꯝꯕꯤꯅ ꯋꯥꯍꯪꯁꯤ ꯍꯪꯂꯤꯕ꯫" ꯄꯣꯂꯣꯏꯗ ꯅꯤꯡꯊꯧꯁꯨ ꯃꯔꯝ ꯄꯨꯝꯕ ꯈꯪꯂꯗꯨꯅ ꯅꯨꯄꯤ ꯁꯥꯔꯝꯕ ꯅꯨꯄꯥ ꯑꯃꯁꯨꯡ ꯃꯍꯥꯔꯥꯅꯤ ꯑꯇꯣꯝꯕꯤꯗꯨ ꯃꯅꯥꯏꯁꯤꯡ ꯊꯥꯖꯤꯟꯗꯨꯅ ꯍꯤꯡꯅ ꯍꯤꯡꯅ ꯃꯩꯗ ꯆꯣꯡꯁꯤꯟꯍꯟꯗꯨꯅ ꯁꯤꯍꯟꯈꯤꯔꯝꯃꯤ꯫ ꯑꯗꯨꯒ ꯕꯣꯔ ꯃꯟꯇ꯭ꯔꯤ, ꯕꯣꯔ ꯃꯟꯇ꯭ꯔꯤ ꯃꯆꯥ ꯑꯃꯁꯨꯡ ꯃꯃꯧ ꯅꯨꯄꯤ, ꯃꯈꯣꯏꯁꯤꯡ ꯑꯗꯨꯅ ꯅꯤꯡꯊꯧꯒꯤ ꯃꯅꯥ ꯐꯪꯈꯤꯗꯨꯅ ꯅꯨꯡꯉꯥꯏꯅ ꯂꯩꯈꯤꯔꯝꯃꯤ꯫ ꯉꯁꯤꯒꯤꯗꯤ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯆꯦꯅꯦꯜ ꯑꯁꯤꯕꯨ ꯑꯔꯦꯞꯄ ꯂꯩꯇꯅ ꯁꯄꯣꯔꯠ ꯄꯤꯕꯤꯔꯤꯕꯁꯤꯡꯕꯨ ꯏꯀꯣꯛ ꯅꯣꯟꯅ ꯈꯨꯔꯨꯝꯖꯔꯤ꯫ ꯂꯣꯏꯅꯅ ꯆꯦꯅꯦꯜ ꯑꯁꯤꯗ ꯅꯧꯅ ꯋꯥꯔꯤ ꯇꯥꯕꯤꯔꯤꯕ ꯃꯤꯄꯨꯝ ꯈꯨꯗꯤꯡꯃꯛꯅ ꯑꯗꯣꯝꯒꯤ ꯁꯕꯁꯀ꯭ꯔꯥꯏꯕ ꯕꯇꯟ ꯑꯗꯨ ꯅꯝꯕꯤꯅꯕ ꯏꯀꯣꯛ ꯅꯣꯟꯖꯔꯤ꯫ Thank you.